ꯇꯧꯅꯤꯡꯕ ꯃꯑꯣꯡꯗ ꯃꯈꯨꯠꯇ ꯈꯨꯠꯂꯥꯏ ꯄꯥꯏꯔꯒ ꯁꯨ ꯂꯩꯅ ꯂꯩꯅ ꯃꯈꯨꯠꯇ ꯈꯨꯠꯂꯥꯏ ꯄꯥꯏꯔꯒ ꯇꯧꯅꯤꯡ ꯇꯧꯅꯤꯡꯕ ꯇꯧꯍꯜꯂꯤꯕꯁꯦ ꯀꯨꯀꯤ ꯅꯥꯔꯀꯣ ꯇꯦꯔꯣꯔꯤꯁꯁꯤꯡꯒꯤ ꯃꯊꯛꯇ ꯃꯇꯤꯛ ꯆꯥꯕ ꯌꯨꯅꯤꯌꯟ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠ ꯑꯁꯤꯅ ꯃꯤꯂꯤꯇꯔꯤ ꯀ꯭ꯔꯦꯛꯗꯥꯎꯟ ꯇꯧꯔꯦ ꯍꯥꯏꯔꯀꯥꯟꯗ ꯌꯥꯝꯅ, ꯀꯔꯤ ꯍꯥꯏꯅꯤ, ꯁ꯭ꯇ꯭ꯔꯤꯟꯖꯦꯟꯠ ꯑꯣꯏꯕ ꯑꯦꯛꯁꯟ, ꯁ꯭ꯇ꯭ꯔꯤꯟꯖꯦꯟꯠ ꯑꯣꯏꯕ ꯃꯤꯂꯤꯇꯔꯤ ꯑꯣꯄꯔꯦꯁꯟ ꯇꯧꯔꯒ ꯃꯈꯣꯏꯕꯨ ꯃꯔꯨ ꯐꯪꯅ ꯃꯨꯊꯠꯍꯟꯅꯕ ꯃꯇꯤꯛ ꯆꯥꯕ ꯑꯦꯛꯁꯟ ꯂꯧꯈꯠꯀꯗꯕꯅꯤ꯫ ꯅꯍꯥꯟ ꯑꯦꯄ꯭ꯔꯤꯜꯒꯤ ꯇꯥꯡ 6 ꯑꯃꯁꯨꯡ 7 ꯑꯅꯤꯒꯤ ꯂꯣꯟꯅꯕ ꯑꯍꯤꯡ ꯅꯣꯡꯌꯥꯏ ꯃꯇꯨꯡ ꯄꯨꯡ 1ꯒ ꯃꯤꯅꯤꯠ 5ꯔꯣꯝ ꯆꯠꯄ ꯃꯇꯝꯗ ꯇꯣꯔꯣꯡꯂꯥꯎꯕꯤ ꯑꯋꯥꯡ ꯂꯩꯀꯥꯏꯗ ꯂꯩꯕ ꯑꯣꯏꯅꯥꯝ ꯃꯪꯒꯣꯜ ꯉꯥꯟꯕꯒꯤ ꯌꯨꯝꯗ ꯀꯨꯀꯤ ꯅꯥꯔꯀꯣ ꯇꯦꯔꯣꯔꯤꯁꯁꯤꯡꯅ ꯑꯇꯝꯅꯅ ꯇꯥꯔꯒꯦꯠ ꯇꯧꯗꯨꯅ ꯕꯣꯝ ꯄꯣꯈꯥꯏꯍꯟꯕꯗ ꯌꯥꯝꯅ ꯄꯤꯛꯂꯤꯕꯤ ꯅꯨꯄꯤ ꯃꯆꯥ, ꯁꯨꯞꯅꯒꯤ ꯊꯥ 5 ꯈꯛꯇ ꯉꯥꯏꯔꯤꯕꯤ ꯑꯣꯏꯅꯥꯝ ꯂꯩꯁꯅꯥ ꯆꯅꯨ ꯑꯃꯁꯨꯡ ꯃꯍꯥꯛꯀꯤ ꯃꯕꯨꯡ, ꯁꯨꯞꯅꯒꯤ ꯆꯍꯤ 4ꯗ ꯉꯥꯏꯔꯤꯕ ꯑꯣꯏꯅꯥꯝ ꯇꯣꯝꯊꯤꯟ, ꯕꯣꯝ ꯃꯆꯦꯠꯅ ꯄꯥꯟꯕꯗꯒꯤ ꯑꯣꯟꯊꯣꯛꯅ ꯅꯨꯡꯉꯥꯏꯇꯅ ꯄꯤꯛꯂꯤꯕ ꯑꯉꯥꯡ ꯑꯅꯤꯗꯨ, ꯇꯥꯏꯕꯪ ꯃꯤꯔꯣꯟ ꯇꯥꯖꯗ꯭ꯔꯤꯕ ꯑꯉꯥꯡ ꯑꯅꯤꯁꯤ ꯄꯨꯟꯁꯤ ꯄꯤꯈꯝꯅꯍꯟꯈꯤꯕ ꯑꯃꯁꯨꯡ ꯃꯍꯥꯛꯀꯤ ꯑꯄꯣꯛꯄꯤ ꯃꯃꯥꯕꯨꯅ ꯁꯥꯊꯤꯅ ꯁꯣꯛꯍꯟꯗꯅ ꯍꯧꯖꯤꯛꯁꯨ ꯔꯥꯖ ꯃꯦꯗꯤꯁꯤꯇꯤꯗ ꯂꯥꯏꯀꯟꯅꯗꯨꯅ ꯂꯩꯔꯤ꯫ ꯑꯗꯨꯒꯨꯝꯕ ꯊꯧꯗꯣꯛ ꯑꯗꯨ ꯄꯦꯟꯗꯕꯗꯒꯤ ꯃꯤꯌꯥꯝ ꯍꯨꯞꯅ ꯍꯧꯖꯤꯛꯀꯤ ꯇ꯭ꯔꯣꯡꯂꯥꯎꯕꯤ ꯃꯅꯤꯡꯗ ꯂꯩꯕ ꯑꯩꯈꯣꯏꯒꯤ ꯁꯦꯟꯇ꯭ꯔꯦꯜ ꯔꯤꯖꯥꯔꯚ ꯄꯨꯂꯤꯁ ꯐꯣꯔꯁꯀꯤ ꯑꯩꯈꯣꯏꯒꯤ ꯄꯣꯁ ꯑꯗꯨꯗꯩꯗꯨꯗ ꯅꯈꯣꯏ ꯂꯩꯅ ꯂꯩꯅ ꯀꯔꯤꯒꯤꯗꯃꯛꯇ ꯀꯨꯀꯤ ꯃꯤꯂꯤꯇꯦꯟꯁꯤꯡ ꯊꯣꯛꯂꯛꯑꯒ, ꯀꯨꯀꯤ ꯇꯦꯔꯣꯔꯤꯁꯁꯤꯡ ꯊꯣꯛꯍꯜꯂꯛꯑꯒ ꯃꯤꯆꯝꯒꯤ ꯌꯨꯝꯗ ꯕꯣꯝ ꯀꯥꯞꯍꯟꯕꯅꯣ, ꯃꯤꯆꯝꯒꯤ ꯌꯨꯝ ꯃꯅꯥꯛꯇ ꯑꯗꯨꯒꯨꯝꯕ RPG plan ꯇꯧꯍꯜꯂꯝꯕꯅꯣ ꯍꯥꯏꯗꯅ ꯈꯣꯏꯁꯥꯎꯅꯕ ꯃꯤꯌꯥꯝ ꯀꯌꯥ ꯑꯃꯅ ꯄꯣꯁ ꯑꯗꯨꯗꯩꯗꯨꯗ ꯃꯈꯣꯏꯕꯨ ꯍꯥꯠꯀꯦ ꯇꯨꯞꯀꯦꯅ ꯆꯠꯄꯁꯨ ꯅꯠꯇꯦ, ꯃꯈꯣꯏꯔꯣꯝꯗ ꯄꯦꯟꯗꯕ ꯐꯣꯡꯗꯣꯛꯄ ꯆꯠꯄ ꯃꯇꯝꯗ ꯑꯇꯝꯅꯅ ꯍꯧꯖꯤꯛꯀꯤ ꯇ꯭ꯔꯣꯡꯂꯥꯎꯕꯤ ꯃꯅꯤꯡ ꯂꯩꯀꯥꯏꯗ ꯂꯩꯕ CRPFꯀꯤ ꯄꯣꯁꯇꯨꯗ ꯗ꯭ꯌꯨꯇꯤ ꯇꯥꯔꯝꯕ ꯄꯥꯔꯁꯣꯅꯦꯜꯁꯤꯡꯅ ꯑꯇꯝꯅꯅ ꯃꯤꯌꯥꯝꯗꯨꯗ ꯑꯣꯟꯁꯤꯜꯂꯒ ꯄꯤꯛꯂꯤꯕ ꯑꯉꯥꯡ ꯍꯥꯠꯇꯣꯛꯄꯤꯈꯤꯕ, ꯇꯨꯝꯃꯤꯉꯩꯗ ꯍꯥꯠꯇꯣꯛꯄꯤꯈꯤꯕ, ꯃꯗꯨꯒꯤ ꯄꯦꯟꯗꯗꯅ, ꯊꯃꯣꯏ ꯅꯨꯡꯉꯥꯏꯇꯗꯅ, ꯊꯋꯥꯏ ꯁꯣꯛꯇꯅ ꯅꯨꯡꯉꯥꯏꯇꯗꯅ ꯃꯤꯌꯥꯝꯗꯨꯅ ꯑꯣꯝꯁꯤꯜꯂꯛꯏꯕ ꯑꯗꯨ ꯐꯖꯅ ꯄ꯭ꯔꯣꯄꯔꯂꯤ ꯃꯈꯣꯏꯕꯨ ꯑꯩꯈꯣꯏꯒꯤ ꯄꯨꯂꯤꯁꯀꯤ ꯃꯇꯦꯡ ꯂꯧꯔꯒ ꯅꯠꯇ꯭ꯔꯒꯅ ꯆꯥꯅꯕ ꯎꯄꯥꯏ ꯑꯃ, ꯄꯥꯝꯕꯩ ꯑꯃ ꯇꯧꯔꯀꯥꯟꯗ ꯃꯣꯕꯇꯨ ꯀꯨꯜ ꯑꯦꯟ ꯀꯥꯝ, ꯂꯥꯛꯁꯤꯟꯕ ꯌꯥꯕꯗꯨ ꯃꯈꯣꯏꯅ ꯑꯇꯝꯅꯅ ꯂꯥꯏꯐ ꯔꯥꯎꯟꯁꯤꯡ ꯀꯥꯞꯊꯣꯔꯛꯇꯅ ꯑꯇꯝꯅꯅ ꯃꯤꯌꯥꯝꯁꯤꯡꯗ ꯇꯥꯔꯒꯦꯠ ꯇꯧꯗꯨꯅ ꯅꯣꯡꯃꯩ ꯀꯥꯞꯄꯗ ꯅꯣꯡꯃꯩ ꯃꯔꯨꯅ ꯄꯥꯟꯗꯅ ꯃꯤꯑꯣꯏ 10 ꯍꯦꯟꯕ, ꯁꯕꯖꯦꯛ ꯇꯨ ꯀꯔꯦꯛꯁꯟ, ꯃꯤꯑꯣꯏ 10 ꯍꯦꯟꯕ ꯑꯃ ꯑꯁꯣꯛ ꯑꯄꯟ ꯌꯥꯎꯍꯜꯂꯦ꯫ ꯑꯗꯨꯒꯤ ꯃꯅꯨꯡꯗ ꯍꯧꯖꯤꯛ ꯃꯤꯑꯣꯏ ꯑꯍꯨꯝ, ꯑꯩꯈꯣꯏꯅ ꯇꯥꯖꯕ ꯄꯥꯎꯗ ꯃꯤꯑꯣꯏ ꯑꯍꯨꯝ ꯀꯟꯐꯥꯔꯝ ꯑꯣꯏꯔꯦ, ꯁꯤꯈ꯭ꯔꯦ ꯅꯣꯡꯃꯩ ꯃꯔꯨꯅ ꯄꯥꯟꯕꯗ꯫ ꯑꯃꯅ ꯑꯩꯈꯣꯏꯒꯤ ꯀꯨꯝꯕꯤ ꯀꯦꯟꯗ꯭ꯔꯒꯤ ꯑꯩꯈꯣꯏꯒꯤ ꯆꯨꯔꯆꯥꯟꯄꯨꯔꯒ ꯇꯥꯏꯅꯅ ꯂꯩꯕ ꯋꯥꯏꯈꯨꯔꯣꯛ ꯀꯧꯕ ꯑꯗꯨꯒꯨꯝꯂꯕ ꯑꯄꯤꯛꯄ ꯈꯨꯡꯒꯪ ꯑꯗꯨꯗꯒꯤ ꯃꯌꯨꯝ ꯃꯀꯩꯁꯨ ꯂꯣꯏꯅ ꯃꯩꯅ ꯊꯥꯗꯣꯛꯄꯤꯈ꯭ꯔꯕ, ꯍꯧꯖꯤꯛ ꯍꯧꯖꯤꯛ ꯃꯣꯏꯔꯥꯡꯒꯤ ꯀꯣꯂꯦꯖꯗ ꯍꯥꯡꯕ ꯁꯥꯏꯟꯁ ꯕ꯭ꯂꯣꯛꯇ ꯂꯩꯕ ꯑꯗꯨꯒꯨꯝꯂꯕ ꯑꯩꯈꯣꯏꯒꯤ ꯃꯔꯨꯞ ꯂꯥꯏꯁ꯭ꯔꯝ ꯖꯤꯇꯦꯟ ꯍꯥꯏꯕ ꯑꯃ ꯃꯊꯕꯥꯛꯇ ꯅꯣꯡꯃꯩꯅ ꯀꯥꯞꯄꯤꯗꯨꯅ ꯄꯥꯟꯗꯅ ꯉꯔꯥꯡ ꯑꯁꯨꯝ ꯈꯨꯗꯛꯇ ꯂꯩꯈꯤꯗ꯭ꯔꯦ꯫ ꯑꯗꯨꯒ ꯉꯁꯤꯅ ꯑꯃꯨꯛꯀ ꯑꯩꯈꯣꯏꯒꯤ ꯈꯨꯟ ꯋꯥꯉꯨ ꯇꯦꯔꯥꯈꯣꯡ GPꯒꯤ ꯃꯅꯨꯡꯗ ꯂꯩꯕ ꯋꯥꯔꯗ ꯅꯝꯕꯔ 7ꯗ ꯂꯩꯕ ꯑꯩꯈꯣꯏꯒꯤ ꯋꯥꯍꯦꯡꯕꯝ, ꯑꯩꯈꯣꯏꯒꯤ ꯕꯣꯕꯤ, ꯆꯍꯤ 29, ꯃꯍꯥꯛ ꯑꯁꯤꯁꯨ ꯉꯁꯤ ꯑꯌꯨꯛ ꯄꯨꯡ 9ꯂꯣꯝ ꯇꯥꯕ ꯑꯗꯨꯋꯥꯏꯗ ꯂꯩꯈꯤꯗ꯭ꯔꯦ꯫ ꯈ꯭ꯋꯥꯏꯗꯒꯤ ꯂꯥꯏꯕꯛ ꯊꯤꯕ ꯑꯗꯨꯒꯨꯝꯕ ꯊꯧꯗꯣꯛꯅꯤ, ꯈ꯭ꯋꯥꯏꯗꯒꯤ ꯄꯥꯝꯗꯕ꯫ ꯃꯤꯌꯥꯝꯕꯨ ꯉꯥꯛꯄꯤꯒꯅꯤ, ꯁꯦꯟꯕꯤꯒꯅꯤ ꯍꯥꯏꯗꯨꯅ ꯃꯤꯌꯥꯝ ꯉꯥꯛ ꯁꯦꯟꯅꯅꯕꯒꯤꯗꯃꯛꯇ ꯂꯩꯔꯤꯕ ꯑꯗꯨꯒꯨꯝꯂꯕ ꯁꯦꯟꯇ꯭ꯔꯦꯜ ꯐꯣꯔꯁꯁꯤꯡꯅ ꯃꯤꯆꯝꯗ ꯑꯣꯟꯁꯤꯜꯂꯛꯑꯒ ꯂꯥꯏꯐ ꯔꯥꯎꯟꯁꯤꯡ ꯀꯥꯞꯄꯒ ꯃꯤꯆꯝ ꯃꯤꯌꯥꯝꯕꯨ ꯍꯥꯠꯂꯛꯄ ꯍꯥꯏꯕꯁꯦ ꯑꯩꯈꯣꯏꯒꯤ ꯂꯝꯗꯝꯁꯦ, ꯑꯩꯈꯣꯏꯒꯤ ꯃꯩꯇꯩꯁꯤꯡꯁꯦ ꯃꯈꯣꯏꯅ ꯀꯔꯤ ꯑꯣꯏꯅ ꯎꯕꯅꯣ? ꯑꯉꯥꯡꯗ ꯕꯣꯝ ꯀꯥꯞꯁꯤꯟꯗꯅ, ꯑꯦꯇꯦꯛ ꯇꯧꯗꯅ ꯑꯉꯥꯡ ꯍꯥꯠꯄ, ꯑꯗꯨꯒꯨꯝꯕ ꯀꯨꯀꯤ ꯃꯤꯂꯤꯇꯦꯟ, ꯀꯨꯀꯤ ꯅꯥꯔꯀꯣ ꯇꯦꯔꯣꯔꯤꯁꯁꯤꯡ ꯑꯗꯨꯗꯅ ꯀꯔꯤꯁꯨ ꯇꯧꯕ ꯉꯝꯗ꯭ꯔꯒ, ꯑꯩꯈꯣꯏꯒꯤ ꯃꯩꯇꯩꯁꯤꯡ ꯃꯗꯨꯒꯤ ꯑꯉꯥꯡꯁꯤꯡ ꯍꯥꯠꯄꯒꯤ ꯅꯨꯡꯉꯥꯏꯇꯕ ꯐꯣꯡꯗꯣꯛꯄꯒꯤ ꯃꯈꯣꯏꯔꯣꯝꯗ ꯄꯦꯟꯗꯕ ꯐꯣꯡꯗꯣꯛꯄ ꯆꯠꯄꯗꯨꯗ ꯑꯇꯝꯅꯅ ꯃꯤꯆꯝꯁꯤꯡꯗ ꯇꯥꯔꯒꯦꯠ ꯇꯧꯔꯒ ꯍꯥꯠꯄ ꯇꯨꯞꯄ ꯍꯥꯏꯕꯁꯦ, it is very unfortunate, it is enough, very enough. ꯃꯔꯥꯜ ꯂꯩꯕꯁꯤꯡ ꯃꯅꯤꯄꯨꯔ ꯂꯩꯉꯥꯛꯅ ꯃꯤꯌꯥꯝ ꯈꯪꯅ ꯆꯩꯔꯥꯛ ꯄꯤꯒꯗꯕꯅꯤ꯫ ꯀꯨꯀꯤ ꯅꯥꯔꯀꯣ ꯇꯦꯔꯣꯔꯤꯁꯁꯤꯡꯅ ꯃꯈꯣꯏꯅ ꯇꯧꯅꯤꯡ ꯇꯧꯅꯤꯡꯕ ꯃꯑꯣꯡꯗ ꯃꯈꯨꯠꯇ ꯈꯨꯠꯂꯥꯏ ꯄꯥꯏꯔꯒ ꯁꯨ ꯂꯩꯅ ꯂꯩꯅ ꯃꯈꯨꯠꯇ ꯈꯨꯠꯂꯥꯏ ꯄꯥꯏꯔꯒ ꯇꯧꯅꯤꯡ ꯇꯧꯅꯤꯡꯕ ꯇꯧꯍꯜꯂꯤꯕꯁꯦ, ꯀꯨꯀꯤ ꯅꯥꯔꯀꯣ ꯇꯦꯔꯣꯔꯤꯁꯁꯤꯡꯒꯤ ꯃꯊꯛꯇ ꯃꯇꯤꯛ ꯆꯥꯕ ꯌꯨꯅꯤꯌꯟ ꯒꯚꯔꯟꯃꯦꯟꯠ ꯑꯃꯁꯨꯡ ꯁ꯭ꯇꯦꯠ ꯒꯚꯔꯟꯃꯦꯟꯠ ꯑꯁꯤꯅ ꯃꯤꯂꯤꯇꯔꯤ ꯀ꯭ꯔꯦꯛꯗꯥꯎꯟ ꯇꯧꯔꯦ ꯍꯥꯏꯔꯀꯥꯟꯗ ꯌꯥꯝꯅ, ꯀꯔꯤ ꯍꯥꯏꯅꯤ, ꯁ꯭ꯇ꯭ꯔꯤꯟꯖꯦꯟꯠ ꯑꯣꯏꯕ ꯑꯦꯛꯁꯟ, ꯁ꯭ꯇ꯭ꯔꯤꯟꯖꯦꯟꯠ ꯑꯣꯏꯕ ꯃꯤꯂꯤꯇꯔꯤ ꯑꯣꯄꯔꯦꯁꯟ ꯇꯧꯔꯒ ꯃꯈꯣꯏꯕꯨ ꯃꯔꯨ ꯐꯪꯅ ꯃꯨꯊꯠꯍꯟꯅꯕ ꯃꯇꯤꯛ ꯆꯥꯕ ꯑꯦꯛꯁꯟ ꯂꯧꯈꯠꯀꯗꯕꯅꯤ꯫ ꯑꯗꯨꯒ ꯂꯣꯏꯅꯅ ꯉꯔꯥꯡꯒꯤ ꯑꯗꯨꯒꯨꯝꯂꯕ CRPFꯀꯤ ꯄꯣꯁꯇ ꯃꯤꯌꯥꯝꯗ ꯑꯇꯝꯅꯅ ꯅꯣꯡꯃꯩ ꯀꯥꯞꯄꯤꯕ ꯃꯔꯥꯜ ꯂꯩꯕ ꯀꯜꯄ꯭ꯔꯤꯠꯁꯤꯡ ꯑꯗꯣ ꯐꯥꯔꯒ ꯃꯤꯌꯥꯝ ꯃꯃꯥꯡꯗ ꯆꯞ ꯆꯥꯕ ꯃꯇꯤꯛ ꯆꯥꯕ ꯗꯟꯗꯤ ꯄꯤꯒꯗꯕꯅꯤ꯫ ꯑꯗꯨꯒ ꯂꯣꯏꯅꯅ ꯑꯋꯥ ꯑꯅꯥ ꯇꯥꯔꯕ, ꯑꯁꯣꯛ ꯑꯄꯟ ꯇꯥꯔꯕ, ꯅꯪꯂꯕ ꯑꯃꯁꯨꯡ ꯁꯤꯔꯕ, ꯇꯥꯏꯕꯪ ꯊꯥꯗꯣꯛꯇꯨꯅ ꯆꯠꯈ꯭ꯔꯕ ꯃꯤꯌꯥꯝꯒꯤ ꯏꯍꯧꯒꯤꯗꯃꯛꯇ, ꯏꯃꯥ ꯂꯩꯄꯥꯛ ꯀꯟꯅꯅꯕꯒꯤꯗꯃꯛꯇ, ꯑꯩꯈꯣꯏꯒꯤ ꯐꯨꯔꯨꯞ ꯀꯟꯅꯅꯕꯒꯤꯗꯃꯛꯇ, ꯑꯩꯈꯣꯏꯒꯤ ꯂꯝꯗꯝꯁꯤꯒꯤ ꯑꯄꯨꯟꯕꯒꯤ ꯁꯛꯇꯝ ꯀꯟꯅꯅꯕꯒꯤꯗꯃꯛꯇ ꯊꯋꯥꯏꯅ ꯄꯣꯟꯊꯥ ꯄꯤꯈ꯭ꯔꯕ ꯑꯗꯨꯒꯨꯝꯕ ꯑꯊꯧꯕꯁꯤꯡ ꯑꯗꯣ ꯃꯈꯣꯏꯒꯤ ꯏꯃꯨꯡꯁꯤꯡꯗ ꯂꯩꯉꯥꯛ ꯑꯁꯤꯅ ꯃꯇꯤꯛ ꯆꯥꯕ ꯀꯝꯄꯦꯟꯁꯦꯁꯟ ꯄꯤꯒꯗꯕꯅꯤ꯫ ꯃꯈꯣꯏꯒꯤ ꯂꯩꯍꯧꯔꯤꯕ ꯃꯆꯥ ꯃꯁꯨꯁꯤꯡ, ꯆꯍꯤ ꯅꯧꯔꯤꯕ ꯉꯥꯛꯇꯅꯤ, ꯃꯈꯣꯏ ꯃꯆꯥ ꯃꯁꯨꯁꯤꯡꯗꯨ ꯃꯄꯥꯁꯤꯡꯗꯨꯗ ꯗꯤꯄꯦꯟ ꯇꯧꯔꯀꯥꯟꯗ ꯂꯩꯈꯤꯗꯕ ꯑꯗꯨꯒꯨꯝꯕꯁꯤꯡꯅꯤ꯫ ꯑꯗꯨꯅ ꯂꯩꯈꯤꯗꯕꯁꯤꯡꯗ ꯂꯩꯉꯥꯛꯅ ꯆꯞ ꯆꯥꯕ ꯇꯧꯐꯝ ꯊꯣꯛꯄ ꯇꯧꯕꯤꯒꯗꯧꯕꯅꯤ꯫ ꯑꯗꯨꯒ ꯃꯔꯥꯜ ꯂꯩꯕꯁꯤꯡ ꯈꯨꯗꯛꯇ ꯃꯤꯌꯥꯝ ꯃꯃꯥꯡꯗ ꯗꯟꯗꯤ ꯄꯤꯒꯗꯕꯅꯤ꯫ ꯂꯣꯏꯅꯅ ꯀꯨꯀꯤ ꯅꯥꯔꯀꯣ ꯇꯦꯔꯣꯔꯤꯁꯁꯤꯡ, ꯑꯁꯤꯒꯨꯝꯂꯕ ꯑꯟꯂꯣꯐꯨꯜ ꯑꯣꯏꯕ ꯇꯦꯔꯣꯔꯤꯖꯝꯒꯤ ꯑꯦꯛꯇꯤꯚꯤꯇꯤ ꯆꯠꯊꯔꯤꯕ, ꯃꯤꯌꯥꯝꯕꯨ ꯍꯥꯠꯂꯤꯕ, ꯃꯔꯥꯜ ꯂꯩꯖꯗꯕ ꯑꯉꯥꯡꯕꯨ ꯍꯥꯠꯇꯣꯛꯏꯕ ꯃꯈꯣꯏꯁꯤꯡ ꯑꯗꯣ ꯆꯞ ꯆꯥꯕ ꯃꯤꯂꯤꯇꯔꯤ ꯀ꯭ꯔꯦꯛꯗꯥꯎꯟ ꯇꯧꯔꯀꯥꯟꯗ ꯃꯇꯤꯛ ꯆꯥꯕ ꯊꯕꯛ ꯂꯧꯈꯠꯀꯗꯕꯅꯤ꯫ ꯃꯁꯤꯗꯩꯁꯤꯗ ꯑꯗꯨ ꯑꯗꯥꯏꯅ ꯌꯦꯡꯗꯅ ꯂꯩꯕꯤꯒꯅꯨ꯫ ꯅꯤꯄꯥ ꯊꯣꯛꯄ ꯏꯔꯩꯄꯥꯛꯀꯤ ꯏꯔꯝꯗꯝꯒꯤꯗꯃꯛꯇ ꯆꯣꯡꯊꯣꯛꯄ ꯉꯝꯕ ꯑꯗꯨꯒꯨꯝꯕ ꯂꯨꯆꯤꯡꯕꯁꯤꯡ ꯑꯣꯏꯕꯤꯌꯨ ꯍꯥꯏꯗꯅ ꯑꯩ ꯃꯤꯌꯥꯝꯗ ꯑꯄꯤꯜ ꯇꯧꯖꯔꯤ꯫ ꯑꯗꯨꯒ ꯂꯣꯏꯅꯅ ꯂꯩꯈꯤꯗ꯭ꯔꯕ ꯏꯃꯨꯡ ꯃꯅꯨꯡꯁꯤꯡꯒꯤ, ꯂꯩꯍꯧꯔꯤꯕ ꯃꯈꯣꯏꯒꯤ ꯃꯆꯥ ꯃꯁꯨꯁꯤꯡ, ꯃꯈꯣꯏꯅ ꯅꯪꯉꯤꯕ ꯑꯋꯥꯕꯗꯨꯗ ꯑꯩꯍꯥꯛꯁꯨ ꯊꯃꯣꯏ ꯁꯦꯡꯅ, ꯊꯃꯣꯏ ꯁꯣꯛꯅ ꯑꯋꯥꯕ ꯐꯣꯡꯗꯣꯛꯆꯔꯤ ꯑꯃꯁꯨꯡ ꯏꯃꯨꯡ ꯃꯅꯨꯡꯒꯤ ꯑꯋꯥꯕꯗꯁꯨ ꯑꯩ ꯁꯔꯨꯛ ꯌꯥꯖꯔꯤ꯫ ꯁꯣꯛꯏꯕ ꯄꯜꯂꯤꯕ ꯃꯌꯥꯝ ꯄꯨꯝꯅꯃꯛꯁꯨ ꯌꯥꯝ ꯊꯨꯅ ꯐꯔꯛꯄ ꯑꯣꯏꯁꯅꯨ ꯍꯥꯏꯗꯨꯅ ꯃꯌꯥꯝꯗ ꯑꯩ ꯏꯁꯣꯔꯒꯤ ꯃꯐꯝꯗ ꯊꯧꯅꯤꯖꯔꯤ꯫